ꯑꯍꯥꯟꯕ ꯑꯃꯁꯨꯡ ꯑꯅꯤꯁꯨꯕ ꯄꯥꯔꯠ ꯌꯦꯡꯕꯤꯗ꯭ꯔꯤꯕꯁꯤꯡꯒꯤ ꯑꯣꯏꯅ ꯑꯗꯨ ꯍꯥꯟꯅ ꯌꯦꯡꯊꯣꯛꯄꯤꯌꯨ, ꯅꯠꯇ꯭ꯔꯕ ꯂꯥꯁ ꯄꯥꯔꯠꯁꯦ ꯈꯪꯕꯗ ꯋꯥꯅ ꯊꯣꯛꯀꯅꯤ꯫ ꯏꯃꯥ ꯏꯕꯦꯝꯃ, ꯏꯃꯥ ꯏꯕꯦꯝꯃ, ꯅꯪꯉꯣꯟꯗꯤ ꯑꯩꯅ ꯃꯈꯥꯅꯤ, ꯅꯪ ꯈꯪꯗ꯭ꯔꯣ ꯏꯆꯦ? ꯍꯩꯃꯥ, ꯑꯗꯨꯗꯤ ꯆꯍꯤ ꯌꯦꯡꯅꯕ ꯇꯥꯔꯦꯗꯅ꯫ ꯅꯪ ꯆꯍꯤ ꯀꯌꯥ? ꯀꯥꯏꯗꯩꯅꯣꯗ, ꯑꯩꯅ ꯑꯣꯏꯅ ꯏꯆꯦ ꯀꯧꯕ ꯌꯥꯔꯝꯒꯅꯤ꯫ ꯀꯩꯒꯤꯅꯣ ꯍꯥꯏꯗꯤ ꯑꯩ ꯌꯥꯝꯅ ꯑꯉꯥꯡꯅꯦ꯫ ꯑꯩꯒꯤ ꯃꯊꯛꯇ ꯏꯆꯦꯁꯨ ꯂꯩ꯫ ꯑꯩꯗꯤ ꯆꯍꯤ ꯑꯉꯥꯡꯅꯦ, ꯂꯤꯁꯤꯡ ꯀꯌꯥ ꯀꯌꯥ ꯑꯣꯏꯔꯝꯒꯅꯤ? ꯍꯩꯃꯥ, ꯍꯤꯌꯥꯡꯊꯥꯎ ꯅꯨꯄꯤ, ꯍꯤꯌꯥꯡꯊꯥꯎ, ꯁꯤꯕ ꯉꯝꯗ꯭ꯔꯕꯤ꯫ ꯏꯁ, ꯁꯤꯕ ꯉꯝꯗꯕꯗꯨꯗ ꯁꯤꯗ ꯂꯥꯛꯑ ꯁꯤꯗꯣꯛꯀꯦ ꯇꯧꯕꯔꯣ? ꯍꯩꯃꯥ, ꯍꯩꯃꯥ, ꯄꯥꯏꯈ꯭ꯔꯦꯅꯦ꯫ ꯑꯩꯅ ꯋꯥꯅꯤꯡꯉꯦ ꯄꯨꯔꯒ꯫ ꯃꯥꯒꯤ ꯅꯤꯡꯕ ꯄꯨꯝꯅꯃꯛ ꯊꯨꯒꯥꯏꯁꯤꯀꯣ ꯏꯕꯥꯅꯤ ꯆꯪꯗꯅ꯫ ꯉꯝꯃꯤꯅꯦ, ꯑꯩ ꯂꯩꯔꯤꯉꯩꯗ ꯅꯪ ꯑꯗꯨ ꯌꯥꯝ ꯍꯥꯏꯔꯤꯕ ꯀꯔꯤꯒꯤꯅꯣ? ꯑꯩꯅ ꯂꯣꯏꯅ ꯊꯣꯛꯀꯅꯤ, ꯏꯕꯨꯡꯉꯣ꯫ ꯑꯃꯨꯛꯀ ꯀꯧ ꯇꯥꯅꯤꯅꯦ ꯇꯧꯔꯤꯁꯦ꯫ ꯊꯣꯛꯄꯅꯤꯗ꯫ ꯑꯇꯣꯝꯕꯤꯗꯨꯕꯨ, ꯑꯈꯠꯄꯤꯗꯨꯕꯨ ꯀꯃꯥꯏ ꯀꯧꯗꯣꯏꯅꯣ ꯑꯩꯕꯣ? ꯀꯧꯔꯒꯦ꯫ ꯅꯨꯡꯁꯤ ꯅꯪꯕꯨ ꯀꯩꯗ ꯂꯩꯒꯦ? ꯊꯤꯕ ꯐꯪꯗꯔꯦ, ꯅꯪꯕꯨ ꯀꯩꯗ ꯂꯣꯠꯄꯒꯦ? ꯍꯦ, ꯅꯪꯅ ꯀꯔꯤꯒꯤꯅꯣ ꯑꯩꯕꯨ ꯎꯃꯪ ꯈꯨꯗꯤꯡꯒꯤ ꯆꯠꯇꯨꯅ ꯊꯤꯔꯤꯕꯗꯤ? ꯅꯪ ꯃꯤ ꯎꯁꯤꯠꯇꯕ꯭ꯔꯥ? ꯅꯀꯣꯛ ꯀꯥꯏꯒꯦꯔꯥ? ꯑꯩ ꯅꯪꯕꯨ ꯊꯤꯗꯦ꯫ ꯀꯅꯥ ꯍꯥꯏꯅꯣ? ꯑꯩꯅ ꯊꯤꯔꯛꯏꯕꯁꯤꯗꯤ ꯑꯩꯒꯤ ꯀꯥꯟꯅꯕ ꯊꯤꯔꯛꯄꯅꯦ꯫ ꯑꯩꯈꯣꯏ ꯏꯆꯦꯁꯤꯡꯅ ꯄꯥꯎ ꯍꯥꯏꯔꯛꯏꯅꯦ꯫ ꯑꯣ, ꯅꯪ ꯅꯆꯦꯁꯤꯡꯗꯣ ꯑꯩꯒꯤ ꯃꯇꯦꯡ ꯄꯥꯡꯒꯅꯤ ꯄꯨꯔꯛꯑꯒ ꯂꯣꯏ ꯍꯧ ꯍꯧꯅ ꯆꯦꯟꯈꯤꯕ ꯅꯆꯦꯁꯤꯡꯗꯣ꯫ I don't give a shit. ꯀꯔꯤ? ꯀꯩ ꯃꯇꯦꯡ ꯄꯥꯡꯗ꯭ꯔꯤꯕ? ꯄꯥꯡꯉꯤꯁꯤꯗꯤ, ꯁꯨꯛꯇꯝ ꯏꯪꯂꯤꯁ ꯍꯩꯍꯜꯂꯝꯃꯤꯁꯤꯗꯤ꯫ ꯀꯩꯝ ꯂꯥꯏꯔꯤꯛ ꯍꯩꯇꯕ ꯅꯪꯅ꯫ ꯍꯦ, ꯊꯣꯛꯂꯣ, ꯊꯣꯛꯂꯣ, ꯑꯗꯨꯗꯤ ꯊꯣꯛꯂꯣ꯫ ꯑꯩ ꯂꯥꯛꯑꯦ꯫ ꯍꯩꯃꯥ, ꯍꯧꯖꯤꯛꯇ ꯃꯈꯣꯟ ꯏꯐ ꯐꯖꯉꯩ ꯉꯥꯡꯉꯝꯃꯒ ꯀꯩꯅꯣꯝ ꯇꯧꯈ꯭ꯔꯦꯅꯦ ꯁꯤꯗꯤ꯫ ꯑꯩ ꯏꯆꯦꯒꯤ ꯏꯁꯩ ꯃꯌꯥꯝ ꯑꯃ ꯇꯥꯏ꯫ ꯏꯆꯦꯗꯣ ꯑꯩꯒꯤꯗꯃꯛꯇꯗꯤ ꯂꯇꯥ ꯃꯪꯒꯦꯁꯀꯔꯅꯤ, ꯑꯩꯅ ꯑꯥꯁꯥ ꯚꯣꯁꯂꯦꯅꯤ꯫ ꯏꯆꯦꯅ, ꯏꯆꯦꯒꯤ ꯏꯁꯩꯗꯤ ꯑꯩꯅ ꯇꯥꯏ, ꯑꯗꯨꯕꯨ ꯑꯩꯒꯤ ꯏꯁꯩꯗꯤ ꯏꯆꯦꯅ ꯇꯥꯕꯤꯗꯦ꯫ ꯅꯣꯡꯃ ꯅꯠꯇ꯭ꯔꯒ ꯅꯣꯡꯃꯗꯤ ꯑꯩꯅ ꯏꯆꯦꯗ ꯇꯥꯍꯟꯒꯅꯤ꯫ ꯑꯗꯨꯕꯨ ꯂꯇꯥ ꯃꯪꯒꯦꯁꯀꯔꯗꯤ ꯁꯤꯈ꯭ꯔꯦ꯫ ꯑꯩꯒꯤ ꯏꯆꯦꯗꯤ ꯁꯤꯕ ꯅꯥꯏꯔꯔꯣꯏ, ꯑꯗꯨꯅ ꯅꯣꯡꯃ ꯅꯠꯇ꯭ꯔꯒ ꯅꯣꯡꯃ ꯇꯥꯍꯟꯒꯅꯤ꯫ ꯐꯔꯦ, ꯑꯗꯣ ꯄꯨꯡꯐꯝꯁꯦ ꯇꯥꯔꯤꯕꯁꯦ ꯄꯨꯡ 2ꯅꯤ ꯇꯥꯔꯤꯕꯁꯦ, ꯑꯍꯤꯡꯒꯤ ꯄꯨꯡ 2꯫ ꯑꯗꯨꯅ ꯏꯕꯥꯅꯤ ꯍꯧꯖꯤꯛ ꯆꯠꯂꯁꯤ ꯑꯩꯒꯤ ꯏꯃꯥꯒꯤ ꯌꯨꯝꯗ, ꯍꯥꯏꯕꯗꯤ ꯑꯩꯒꯤ ꯌꯨꯝꯗ ꯆꯠꯂꯁꯤ, ꯑꯃꯗꯤ ꯆꯐꯨ ꯏꯋꯥꯟ ꯑꯗꯨꯗꯒꯤꯗꯤ ꯐꯃꯨꯡ ꯐꯥꯅꯨꯡ ꯂꯣꯏꯅ ꯑꯩꯅ ꯊꯨꯒꯥꯏꯔꯝꯃꯤ ꯃꯌꯥꯝꯗꯣ ꯂꯣꯏ ꯄꯨꯝꯅꯃꯛ ꯆꯦꯟꯖ ꯇꯧꯔꯨꯔꯁꯦ꯫ Come on! ꯑꯩꯒꯤ ꯍꯧꯖꯤꯛ ꯔꯤꯌꯥꯖ ꯇꯧꯕꯒꯤ ꯃꯇꯝꯅꯤ꯫ ꯄꯨꯡ 1, 2 ꯍꯥꯏꯕꯁꯤꯗꯤ ꯑꯩꯒꯤ ꯔꯤꯌꯥꯖ ꯇꯧꯕꯒꯤ ꯃꯇꯝꯅꯤ꯫ ꯑꯩ ꯍꯥꯔꯃꯣꯅꯤꯌꯝ ꯄꯨꯊꯣꯛꯑꯒ ꯍꯧꯖꯤꯛ ꯊꯝꯃꯒꯦ, ꯕꯥꯏ ꯕꯥꯏ꯫ ꯀꯔꯤꯅꯣ, ꯀꯔꯤꯅꯣ ꯅꯣꯡꯖꯥꯏꯁꯤꯒ? ꯂꯥꯛꯑꯣ, ꯆꯠꯂꯁꯤ ꯂꯥꯛꯑꯣ꯫ ꯑꯃ ꯑꯩ, ꯑꯃ ꯅꯪ, ꯃꯐꯝꯁꯤꯗ ꯎꯅꯔꯦ꯫ ꯅꯪꯒ ꯑꯩꯒ ꯎꯅꯔꯒ ꯐꯥꯎꯅꯗꯣꯔꯤꯁꯦ, ꯏꯔꯣꯟ ꯃꯔꯣꯟ ꯊꯥꯏ ꯃꯥꯏ ꯇꯥꯔꯦ꯫ ꯀꯔꯤ ꯏꯁꯩꯖꯥꯠꯅꯣ? ꯌꯥꯔꯦꯁꯦ, ꯅꯪ ꯑꯃ ꯁꯛꯑꯗꯤ ꯌꯥꯔꯦ꯫ ꯂꯥꯛꯑꯣ, ꯆꯠꯂꯁꯤ ꯂꯥꯛꯑꯣ꯫ ꯐꯔꯦ, ꯐꯔꯦ, ꯆꯠꯂꯁꯤ ꯂꯥꯛꯑꯣ꯫ ꯏꯕꯥꯅꯤ ꯆꯦꯜꯂꯨꯔꯁꯤ꯫ ꯉꯥꯏꯍꯥꯛ ꯂꯝꯖꯦꯟ ꯇꯥꯟꯅꯃꯤꯟꯅꯁꯤ꯫ ꯐꯖꯅ ꯑꯗꯨꯝ ꯈꯜꯂꯨ ꯋꯥꯈꯜꯗꯣ꯫ ꯂꯥꯟꯅ ꯈꯟꯒꯅꯨ, ꯗꯔꯇꯤ ꯃꯥꯏꯟꯗꯦꯗ ꯕꯣꯏ꯫ ꯀꯔꯤꯅꯣ? ꯀꯩꯅꯣ ꯅꯪꯅ ꯇꯧꯔꯤꯕꯁꯦ, ꯏꯆꯥꯅꯨꯄꯥ? ꯅꯨꯃꯤꯠ ꯅꯤꯅꯤ ꯁꯨꯔꯦ ꯅꯪꯅ ꯂꯣꯏ ꯊꯨꯒꯥꯏꯔꯝꯃꯒ ꯄꯨꯔꯛꯀꯅꯤ ꯍꯥꯏꯅ ꯆꯠꯈ꯭ꯔꯒ ꯍꯧꯖꯤꯛꯄꯨ ꯄꯨꯔꯛꯇ꯭ꯔꯤꯁꯦ꯫ ꯅꯨꯃꯤꯠ ꯅꯤꯅꯤ ꯁꯨꯔꯦ, ꯂꯥꯛꯑꯕꯣ ꯉꯁꯤꯗꯤ? ꯀꯔꯤ ꯄꯨꯔꯛꯑꯦ? ꯀꯔꯤ? ꯏꯃꯥ, ꯑꯍꯤꯡꯅꯤ, ꯑꯍꯤꯡ꯫ ꯑꯗꯨꯝ ꯇꯞ ꯇꯞꯅ ꯉꯥꯡꯅꯁꯤ, ꯏꯃꯥ꯫ ꯇꯞꯅ ꯏꯪꯅ ꯉꯥꯡꯅꯁꯤ꯫ ꯍꯧꯖꯤꯛ ꯑꯩ ꯄꯨꯔꯛꯑꯕꯅꯤꯀꯣ, ꯏꯃꯥ꯫ ꯑꯗꯣ ꯍꯧꯖꯤꯛ ꯐꯖꯅ ꯑꯩꯈꯣꯏ ꯄꯨꯝꯅꯃꯛ ꯁꯦꯝꯖꯤꯜꯂꯅꯤ꯫ ꯑꯗꯨꯗꯒꯤ ꯃꯃꯥꯡꯗ ꯊꯣꯛꯈꯤꯕ ꯃꯌꯥꯝꯁꯦ, ꯑꯁꯤꯒꯤ ꯂꯪꯂꯥ ꯂꯪꯖꯤꯟ ꯄꯨꯊꯣꯛꯅꯕ ꯑꯩ ꯑꯇꯣꯝꯕꯤꯁꯤꯗꯁꯨ ꯍꯪꯗꯣꯔꯤꯅꯤ꯫ ꯐꯔꯦ, ꯐꯔꯦ, ꯏꯆꯥꯅꯨꯄꯥ, ꯐꯔꯦ, ꯐꯔꯦ꯫ ꯁꯦꯝꯖꯤꯜꯂꯣ, ꯀꯩꯅꯣ, ꯁꯦꯝꯖꯤꯜꯂꯣ꯫ ꯄꯨꯊꯣꯔꯛꯑꯣ ꯅꯪꯒꯤ ꯌꯥꯏꯄꯨꯕꯤ ꯑꯇꯣꯝꯕꯤꯗꯣ꯫ ꯑꯇꯣꯝꯕꯤ, ꯑꯇꯣꯝꯕꯤ, ꯂꯥꯛꯑꯣ꯫ ꯂꯥꯛꯑꯣ, ꯂꯥꯛꯑꯣ, ꯑꯇꯣꯝꯕꯤ꯫ ꯑꯩ ꯂꯥꯛꯑꯦ, ꯑꯩ ꯂꯥꯛꯑꯦ, ꯇꯥꯃꯣ꯫ ꯀꯔꯤꯅꯣ ꯅꯪꯅ ꯁꯦꯝꯕꯤꯌꯨ ꯍꯥꯏꯗꯣ? ꯑꯩ ꯂꯣꯏꯅ ꯁꯦꯝꯖꯤꯟꯖꯔꯒꯦ꯫ ꯑꯩꯗꯤ ꯌꯥꯏꯄꯨꯕꯤ ꯑꯇꯣꯝꯕꯤꯅꯦ꯫ ꯑꯩꯅ ꯂꯣꯏꯅ ꯁꯦꯝꯖꯤꯟꯈꯤꯅꯦ꯫ ꯍꯩꯃꯥ, ꯃꯈꯣꯟꯒ ꯂꯣꯏ ꯑꯣꯟꯈ꯭ꯔꯦꯅꯦ꯫ ꯑꯁꯥ ꯚꯣꯁꯂꯦꯗꯨꯗꯤ ꯀꯗꯥꯏ ꯆꯠꯈ꯭ꯔꯦ? ꯇꯥꯃꯣ, ꯍꯧꯖꯤꯛ ꯑꯁꯥ ꯚꯣꯁꯂꯦ ꯅꯠꯇꯦ, ꯄꯨꯁꯄꯥꯔꯥꯅꯤꯅꯤ ꯉꯥꯡꯉꯤꯁꯦ, ꯄꯨꯁꯄꯥꯔꯥꯅꯤ, ꯄꯨꯁꯄꯥ꯫ ꯄꯨꯁꯄꯥꯔꯥꯅꯤꯗꯤ ꯃꯥꯟꯗ꯭ꯔꯦ, ꯂꯩꯇ꯭ꯔꯕꯤ ꯄꯦꯔꯣꯗꯤ ꯃꯥꯜꯂꯦ꯫ ꯇꯥꯃꯣ, ꯌꯥꯔꯦ, ꯃꯤ ꯅꯣꯛꯅꯔꯅꯨ꯫ ꯍꯥꯏꯌꯨ, ꯀꯩ ꯊꯕꯛꯅꯣ ꯇꯧ ꯍꯥꯏꯗꯣ? ꯇꯧꯔꯝꯃꯒꯦ, ꯑꯗꯨꯒ ꯑꯩ ꯆꯠꯂꯒꯦ, ꯊꯦꯡꯉꯦ꯫ ꯏꯕꯦꯝꯃ, ꯑꯩꯗꯤ ꯌꯥꯝꯅ ꯅꯨꯡꯉꯥꯏꯌꯦ ꯅꯪ ꯂꯥꯛꯄꯁꯦ꯫ ꯑꯩꯅ ꯀꯣꯛ ꯁꯥꯅ ꯂꯩꯔꯝꯃꯦꯕꯀꯣ, ꯂꯣꯏꯅ ꯀꯥꯏꯔꯦ ꯇꯣꯏꯔꯦ ꯃꯥꯡꯉꯦꯅ꯫ ꯑꯗꯣ ꯅꯪ ꯂꯥꯛꯑꯕꯅꯤꯅꯅꯦ ꯌꯥꯝ ꯅꯨꯡꯉꯥꯏꯔꯦꯕꯣ꯫ ꯍꯧꯖꯤꯛ ꯅꯪ ꯀꯔꯤ ꯀꯔꯤ ꯄꯨꯊꯣꯛꯀꯅꯤ? ꯑꯇꯩ ꯑꯇꯩ ꯄꯨꯊꯣꯛꯄ ꯂꯥꯏꯔꯤ, ꯑꯩꯒꯤ ꯁꯅꯥꯅꯦ, ꯁꯅꯥ ꯃꯌꯥꯝ ꯁꯥꯕꯤꯔꯝꯃꯣ꯫ ꯑꯗꯨꯒꯅꯦ, ꯃꯇꯨꯝ ꯃꯇꯨꯝꯁꯨ ꯊꯝꯃꯝꯃꯣ, ꯈꯪꯉꯦꯗꯅ ꯏꯕꯦꯝꯃ? ꯃꯣꯃꯤ, ꯑꯩ ꯁꯅꯥ ꯁꯥꯕ ꯉꯝꯃꯣꯏꯕ ꯃꯣꯃꯤ꯫ ꯑꯩꯗꯤꯅꯦ, ꯁꯤꯡꯒꯔꯅꯦꯕꯀꯣ, ꯑꯗꯨꯒ ꯂꯣꯏꯅꯅ ꯌꯥꯏꯄꯨꯕꯤꯅꯤꯅꯅꯦ, ꯌꯥꯏ ꯄꯤꯔꯝꯒꯅꯤ, ꯁꯅꯥ ꯄꯤꯕ ꯉꯝꯃꯣꯏ꯫ ꯀꯩꯅꯣ ꯍꯥꯏꯁꯤꯕꯨ ꯏꯕꯦꯝꯃ? ꯅꯪ ꯁꯅꯥ ꯄꯤꯕ ꯉꯝꯗ꯭ꯔꯗꯤꯅꯦ, ꯆꯠꯂꯣ꯫ ꯑꯇꯩꯁꯨ ꯂꯩꯔꯝꯒꯅꯤ ꯅꯪꯒꯤ ꯅꯆꯤꯟ ꯅꯅꯥꯎ꯫ ꯑꯗꯣ ꯑꯇꯩ ꯄꯨꯖꯔꯛꯑꯅꯤ꯫ No, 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 mommy. ꯑꯩꯅ ꯂꯥꯁꯅꯦ꯫ ꯑꯩꯈꯣꯏꯒꯤꯗꯤ ꯏꯆꯤꯟ ꯏꯅꯥꯎ ꯑꯍꯨꯝ ꯈꯤꯇꯪꯇ꯫ ꯍꯥꯏꯗꯤ, ꯍꯧꯖꯤꯛꯇꯤ ꯐꯦꯃꯤꯂꯤ ꯄꯤꯛꯄ ꯆꯠꯅꯔꯦꯗꯅ꯫ ꯐꯦꯃꯤꯂꯤ ꯄꯤꯛꯄ ꯇꯥꯔꯗꯤ ꯅꯨꯡꯉꯥꯏꯅ ꯂꯩꯒꯅꯤ꯫ ꯑꯗꯨꯅꯅꯦ, ꯑꯩꯈꯣꯏ ꯄꯤꯛꯅ ꯑꯗꯨꯝ ꯂꯩꯖꯩꯌꯦꯕꯀꯣ꯫ ꯑꯗꯣ ꯑꯩꯅꯅꯦ, ꯌꯥꯏ ꯄꯤꯅꯤ ꯍꯥꯏꯁꯦ, ꯑꯣꯟꯂꯤ ꯑꯩꯅ ꯄꯤꯗꯣꯏꯁꯦ ꯌꯥꯏꯈꯪ꯫ ꯑꯇꯩ ꯄꯤꯕ ꯉꯝꯃꯣꯏ꯫ ꯋꯥꯠ? ꯀꯔꯤꯅꯣ ꯍꯥꯏꯁꯤꯕꯣ? ꯏꯆꯥꯅꯨꯄꯥ, ꯀꯔꯤꯅꯣ ꯍꯥꯏꯁꯤ? ꯃꯥꯅ ꯉꯥꯡꯉꯤꯁꯤ ꯀꯔꯤꯅꯣ, ꯏꯆꯥꯅꯨꯄꯥ? ꯀꯩꯅꯣ? ꯃꯣꯃꯤꯒꯤ ꯃꯈꯣꯟꯁꯦ ꯀꯩꯅꯣ? ꯁꯤꯡꯒꯔ ꯑꯩꯈꯣꯏꯗꯤꯅꯦ ꯈꯪꯕ꯭ꯔꯥ? ꯃꯈꯣꯟ ꯐꯖꯗ꯭ꯔꯗꯤ ꯇꯥꯕ ꯅꯨꯡꯉꯥꯏꯇꯦ꯫ ꯑꯗꯣ ꯃꯣꯃꯤ, ꯑꯩ ꯉꯥꯏꯍꯥꯛꯇꯪ ꯄ꯭ꯔꯦꯡꯛ ꯇꯧꯕꯅꯦ, a little bit prank꯫ ꯑꯗꯣ ꯃꯣꯃꯤ, ꯑꯩ ꯁꯦꯝꯕꯤꯔꯒꯦ꯫ ꯂꯥꯛꯑꯣ, ꯂꯥꯛꯑꯣ, ꯀꯩ ꯀꯩꯅꯣ ꯁꯦꯝꯕꯤꯗꯣꯏꯁꯦ? ꯁꯅꯥꯗꯨꯗꯤꯅꯦ, ꯑꯣꯟꯂꯤ ꯌꯥꯏꯈꯪ ꯄꯤꯅꯦ, ꯑꯇꯩꯗꯤ ꯂꯣꯏ ꯁꯦꯝꯕꯤꯔꯝꯒꯦ꯫ ꯈꯪꯉꯦꯗꯅ? ꯑꯣ, ꯆꯠꯂꯣ, ꯌꯨꯝ ꯐꯖꯕ ꯑꯃ ꯁꯥꯔꯣ꯫ ꯖ꯭ꯔꯪ! ꯑꯗꯒꯤ ꯃꯣꯏꯒꯤ ꯁꯨꯃꯥꯡꯁꯦ ꯂꯣꯏꯅ ꯄꯀꯥ ꯇꯧꯕꯤꯔꯣ꯫ ꯖ꯭ꯔꯪ! ꯑꯣ, ꯐꯃꯨꯡ ꯐꯖꯕ ꯊꯨꯞꯂꯣ꯫ ꯖ꯭ꯔꯪ! ꯍꯣꯏꯅꯦ, ꯂꯣꯏꯅ ꯂꯩꯔꯝꯃꯦꯅꯦ, ꯂꯣꯏꯅ ꯂꯩꯔꯝꯃꯦ꯫ ꯌꯥꯝ ꯅꯨꯡꯉꯥꯏꯕꯅ ꯂꯣꯏꯔꯦ, ꯑꯩ ꯂꯣꯏꯅ ꯂꯩꯔꯝꯃꯦ꯫ ꯑꯩ ꯅꯨꯡꯉꯥꯏꯔꯦ, ꯑꯩ ꯅꯨꯡꯉꯥꯏꯔꯦ, ꯏꯆꯥꯅꯨꯄꯥ ꯑꯐꯕ ꯄꯣꯛꯄꯒꯤ ꯅꯨꯡꯉꯥꯏꯔꯦ, ꯅꯨꯡꯉꯥꯏꯔꯦ꯫ ꯅꯨꯡꯉꯥꯏꯔꯦ, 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 ꯅꯨꯡꯉꯥꯏꯔꯦ꯫ ꯅꯨꯡꯉꯥꯏꯔꯦ, ꯁꯤ ꯃꯉꯥꯏꯗꯅ ꯅꯨꯡꯉꯥꯏꯕ ꯍꯥꯏꯁꯦ꯫ ꯅꯨꯡꯉꯥꯏꯔꯦ, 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 ꯅꯨꯡꯉꯥꯏꯔꯦ꯫ ꯑꯗꯣ, ꯑꯇꯣꯝꯕꯤ, ꯅꯪ ꯑꯩꯈꯣꯏ ꯌꯨꯝꯗ ꯃꯧ ꯑꯣꯏꯅ ꯂꯩꯔꯒꯗꯤ ꯀꯌꯥꯗ ꯄꯛꯆꯔꯅꯤꯁꯦ? ꯑꯩꯈꯣꯏꯅ ꯑꯍꯥꯏ ꯑꯍꯥꯏꯕ, ꯆꯥꯅꯤꯡꯕ ꯊꯛꯅꯤꯡꯕ ꯑꯃꯗꯤ ꯂꯣꯏ ꯄꯨꯝꯅꯃꯛ ꯇꯧꯕ ꯌꯥꯔꯅꯤꯁꯦ꯫ ꯅꯪꯅ ꯑꯅꯤꯡꯕ ꯑꯄꯥꯝꯕꯁꯨ ꯑꯩꯅ ꯂꯣꯏꯅ ꯊꯨꯡꯍꯜꯂꯒꯗꯕꯅꯤ, ꯏꯕꯦꯝꯃ꯫ ꯅꯪ ꯂꯩꯔꯣꯗꯅ, ꯑꯩꯒꯤ ꯃꯧ ꯑꯣꯏꯔꯣꯗꯅ꯫ ꯍꯦ! ꯅꯣꯏ ꯑꯗꯨꯒꯨꯝꯕ ꯑꯩꯉꯣꯟꯗ ꯑꯦꯗꯚꯥꯟꯇꯦꯖ ꯂꯧꯒꯗꯕ ꯃꯤ ꯃꯥꯟꯕ꯭ꯔꯣ ꯑꯩ? ꯍꯥ? ꯂꯧꯕ ꯌꯥꯕ ꯃꯤ ꯃꯥꯟꯕ꯭ꯔꯥꯕ? No, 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 no. ꯑꯩ ꯑꯗꯨꯒꯨꯝꯕ ꯌꯥꯔꯣꯏ꯫ ꯑꯩ ꯅꯣꯏꯒꯤ ꯄꯤꯕꯤꯔꯝꯃꯦꯗꯅ, ꯑꯩ ꯆꯠꯂꯒꯦ ꯍꯧꯖꯤꯛ꯫ ꯑꯩ ꯌꯥꯝ ꯊꯦꯡꯉꯕꯅꯦ꯫ ꯃꯇꯝꯁꯦ, ꯇꯥꯏꯝꯁꯦ ꯌꯧꯔꯦ, ꯃꯤꯗꯅꯥꯏꯠ ꯌꯧꯔꯦ꯫ ꯑꯩ ꯉꯝꯃꯔꯣꯏ꯫ ꯐꯔꯦ, ꯐꯔꯦ꯫ ꯑꯩꯗꯤ ꯅꯪ ꯃꯃꯥꯡꯗ ꯌꯥꯝ ꯏꯀꯥꯏꯔꯦ꯫ ꯀꯩꯒꯤꯅꯣ ꯍꯥꯏꯕꯗꯤ ꯑꯩꯁꯦ ꯅꯨꯄꯤ ꯑꯃꯇꯗꯤ ꯄ꯭ꯔꯄꯣꯁ ꯇꯧꯗꯕꯅꯦꯕ꯫ ꯑꯗꯣ ꯉꯁꯤ ꯑꯍꯥꯟꯕ ꯇꯧꯔꯨꯔꯒ ꯅꯪꯅ ꯔꯤꯖꯦꯛ ꯇꯧꯔꯛꯄꯁꯦ ꯑꯩꯁꯦ ꯌꯥꯝꯅ ꯃꯥꯏꯊꯤꯔꯕ꯭ꯔꯥ ꯍꯥꯏꯅ ꯈꯜꯂꯦ꯫ ꯑꯗꯣ ꯏꯕꯦꯝꯃ, ꯋꯥ ꯑꯃꯇꯪꯗꯤ ꯍꯪꯍꯧꯒꯦꯀꯣ꯫ ꯅꯍꯥꯟꯉꯩꯗꯒꯤ ꯅꯪꯒꯤ ꯅꯆꯦꯁꯤꯡꯅ ꯑꯩꯅ ꯍꯥꯏꯕ ꯈꯨꯗꯤꯡꯒꯤ ꯃꯣꯏꯅ ꯄꯥꯏꯈꯤꯕ ꯌꯥꯎ, ꯆꯦꯟꯈꯤꯕ ꯌꯥꯎ, ꯑꯃꯠꯇ ꯑꯩꯒꯤ ꯅꯤꯡꯕ ꯊꯨꯡꯍꯜꯂꯝꯗ꯭ꯔꯤꯁꯤ ꯀꯔꯤꯒꯤꯅꯣ? ꯅꯪ ꯑꯝꯇ ꯃꯔꯝꯗꯣ ꯍꯥꯏꯕꯤꯔꯝꯒꯦꯔꯥ? ꯍꯩꯃꯥ? ꯍꯩꯃꯥ? ꯀꯩꯅꯣ ꯍꯥꯏꯁꯤꯕꯣ? ꯇꯥꯃꯣ ꯍꯧꯖꯤꯛꯐꯥꯎ ꯈꯪꯗ꯭ꯔꯤꯕꯣ ꯃꯔꯝꯗꯣ? ꯃꯔꯝꯗꯣ ꯑꯁꯤꯅꯦ꯫ ꯇꯥꯃꯣꯒꯤ ꯃꯔꯨꯞꯅꯦꯅ ꯂꯩꯕꯗꯣ, ꯑꯗꯨꯅ ꯏꯆꯦ ꯑꯅꯤꯃꯛꯇꯤ ꯍꯤꯒꯥ ꯍꯤꯋꯥ ꯊꯥꯖꯜꯂꯤꯅꯦ꯫ ꯃꯣꯏꯕꯥꯅꯤ ꯍꯤꯒꯥ ꯍꯤꯋꯥꯗꯨ ꯇꯥꯔꯒ ꯃꯣꯏꯕꯥꯅꯤ ꯊꯥꯖꯔꯦꯗꯅ꯫ ꯑꯗꯨꯒꯤ ꯆꯦꯜꯂꯛꯑꯦ꯫ ꯆꯦꯜꯂꯒ ꯑꯩꯉꯣꯟꯗ ꯋꯥꯔꯤ ꯄꯨꯝꯅꯃꯛ ꯇꯝꯃꯦ꯫ ꯇꯥꯃꯣ ꯑꯗꯨꯅꯤ, ꯇꯥꯃꯣꯒꯤ ꯃꯔꯨꯞꯇꯤ ꯌꯥꯝꯅ ꯐꯠꯇꯦ꯫ ꯑꯗꯨꯅ ꯑꯩꯁꯨ ꯇꯥꯃꯣꯅ ꯃꯔꯨꯞꯀꯤ ꯃꯌꯨꯝꯗ ꯄꯨꯒꯅꯤ ꯍꯥꯏꯔꯗꯤ ꯑꯩꯁꯨ ꯑꯗꯨꯝ ꯆꯠꯂꯣꯏꯅ ꯍꯥꯏꯗ꯭ꯔꯨꯕꯅꯤꯀꯣ꯫ ꯑꯍꯥꯟꯕꯗꯒꯤ ꯍꯥꯏꯒꯦ ꯈꯜꯂꯝꯕꯅꯦ꯫ ꯇꯥꯃꯣ ꯌꯥꯝ ꯁꯤꯡꯉꯦ, ꯇꯥꯃꯣꯅ ꯑꯗꯨꯝ ꯗꯥꯏꯔꯦꯛ ꯌꯨꯝ ꯄꯨꯔꯛꯏꯁꯦ ꯌꯥꯝ ꯐꯔꯕꯅꯦ꯫ ꯀꯔꯤ? ꯑꯩꯒꯤ ꯏꯇꯥꯎ? ꯑꯩꯒꯤ ꯏꯇꯥꯎꯅꯕꯣ ꯑꯁꯨꯛ ꯌꯥꯝꯅ ꯐꯠꯇꯕ ꯃꯤ? ꯑꯗꯨꯗꯤ ꯏꯕꯦꯝꯃ, ꯑꯩ ꯅꯉꯣꯟꯗ ꯂꯥꯁ ꯑꯣꯏꯅ ꯑꯩ ꯋꯤꯁ ꯑꯃ ꯅꯤꯖꯒꯦ꯫ ꯏꯕꯦꯝꯃ, ꯏꯇꯥꯎꯗꯨꯒꯤ ꯌꯨꯝꯗꯣ ꯅꯩꯍꯠꯄꯤꯔꯝꯃꯨ, ꯏꯇꯥꯎꯒꯤ ꯌꯨꯝꯗꯣ ꯅꯩꯍꯠꯄꯤꯔꯝꯃꯨ꯫ ꯀꯔꯤ? ꯅꯩꯍꯠꯄꯤꯔꯝꯃꯣ ꯍꯥꯏꯕ? ꯑꯗꯨꯗꯤ ꯅꯪꯁꯨ ꯐꯠꯇꯕ ꯃꯤꯅꯤꯗꯅ꯫ ꯃꯤꯕꯨ ꯉꯥꯛꯄꯤꯕ ꯉꯝꯕ ꯑꯗꯨ ꯑꯊꯣꯏꯕ ꯃꯤ ꯍꯥꯏꯕꯅꯤ꯫ ꯅꯪꯗꯤ ꯉꯥꯛꯄꯤꯕ ꯉꯝꯗꯦ꯫ ꯅꯪ ꯃꯉꯣꯟꯗ ꯅꯩꯍꯠꯅꯤꯡꯉꯤ꯫ ꯅꯩꯍꯠꯄ ꯃꯤ ꯑꯩ ꯄꯥꯝꯗꯦ꯫ ꯑꯩ ꯆꯠꯂꯒꯦ꯫ ꯑꯩ ꯆꯠꯂꯒꯦꯀꯣ꯫ ꯅꯣ, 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 ꯅꯣ꯫ ꯍꯧꯖꯤꯛ ꯉꯥꯛꯄꯤꯕꯅ ꯀꯔꯤꯝ ꯀꯥꯟꯅꯔꯔꯣꯏ, ꯏꯕꯦꯝꯃ꯫ ꯍꯧꯖꯤꯛꯀꯥꯟꯁꯦ ꯀꯣꯠꯊꯣꯛ ꯀꯣꯠꯊꯣꯛꯅ ꯆꯥꯟꯅꯔꯕ ꯌꯨꯒꯅꯤ, ꯈꯪꯉꯦꯗꯅ, ꯏꯕꯦꯝꯃ꯫ ꯑꯩꯅ ꯍꯥꯏꯔꯤꯕꯁꯦ, ꯏꯇꯥꯎꯗꯨꯅ ꯑꯩꯒꯤ ꯃꯐꯝꯗ ꯑꯁꯨꯛ ꯊꯤꯅ ꯇꯧꯔꯝꯂꯒ ꯑꯩꯅ ꯅꯣꯛꯅ ꯌꯦꯡꯒꯗꯕ ꯃꯤꯗꯨꯁꯨ ꯅꯠꯇꯦ꯫ ꯀꯩꯒꯤꯅꯣ ꯍꯥꯏꯕꯗꯤ ꯑꯩꯗꯤ ꯐꯠꯇꯕ ꯃꯤꯅꯤ꯫ ꯑꯩꯗꯤ ꯃꯔꯤꯟ ꯌꯥꯝꯅ ꯈꯥꯕ ꯃꯤꯅꯤ꯫ ꯑꯗꯨꯅꯅꯦ, ꯃꯥꯅ ꯑꯗꯨꯃꯥꯏꯅ ꯇꯧꯔꯕꯅꯤꯅ ꯃꯥꯕꯨ ꯅꯩꯍꯠꯇꯕ ꯌꯥꯔꯣꯏꯗꯕꯅꯤ, ꯏꯕꯦꯝꯃ꯫ ꯅꯩꯍꯠꯇ꯭ꯔꯕꯗꯤ ꯅꯪ ꯑꯣꯏꯅ ꯅꯩꯍꯠꯀꯅꯤ ꯑꯩꯅ꯫ ꯑꯍꯥ, ꯑꯗꯨꯗꯤ ꯅꯣꯏꯅ ꯈꯪꯉꯤ꯫ ꯅꯪ ꯑꯃꯗꯤ ꯅꯪꯒꯤ ꯅꯇꯥꯎꯅ ꯈꯪꯉꯤ꯫ ꯅꯪ ꯅꯩꯍꯠꯅꯤꯡꯉꯗꯤ ꯅꯪ ꯆꯠꯂꯒ ꯃꯔꯤꯟ ꯈꯥꯕ ꯅꯪ ꯈꯥꯔꯨꯔꯣ꯫ ꯅꯪ ꯑꯗꯨꯝ ꯅꯩꯍꯠꯂꯨꯔꯣ꯫ ꯑꯩ ꯆꯠꯂꯒꯦ꯫ ꯕꯥꯏ ꯕꯥꯏ꯫ ꯉꯥꯏꯈꯣ, ꯉꯥꯏꯈꯣ꯫ ꯑꯩꯅ ꯍꯥꯏꯕꯁꯤꯃꯇꯪꯗꯤ ꯑꯝꯇꯪ ꯌꯥꯕꯤꯔꯝꯃꯨ꯫ ꯑꯩ ꯏꯇꯥꯎꯗꯣ ꯑꯝꯇ ꯅꯩꯍꯠꯄ ꯄꯥꯝꯃꯦꯕ, ꯄ꯭ꯂꯤꯖ꯫ ꯍꯧꯒꯠꯂꯣ꯫ ꯀꯔꯤꯅꯣ ꯍꯧꯖꯤꯛꯐꯥꯎ ꯍꯤꯞꯄꯤꯁꯤꯕꯣ? ꯄꯨꯡ 10 ꯇꯥꯔꯦꯅꯦ, ꯏꯆꯥꯅꯨꯄꯥ꯫ ꯍꯧꯒꯠꯂꯣꯅꯦ, ꯍꯧꯒꯠꯂꯣ꯫ ꯀꯩꯅꯣ ꯏꯆꯥꯅꯨꯄꯥ ꯀꯥꯏꯅ ꯇꯧꯔꯛꯏꯗꯨꯅ? ꯄꯨꯡ 10 ꯇꯥꯔꯦꯅꯦ, ꯏꯆꯥꯅꯨꯄꯥ꯫ ꯍꯧꯒꯠꯂꯣꯅꯦ, ꯍꯧꯒꯠꯂꯣ꯫ ꯏꯃꯥ, ꯀꯩꯅꯣ? ꯍꯦꯂꯣꯏꯗꯤ? ꯊꯕꯛ ꯁꯨꯅꯤ ꯍꯥꯏꯕꯁꯨ ꯈꯪꯗꯕ, ꯇꯨꯝꯗꯨꯅꯇ ꯑꯗꯨꯝ ꯂꯩꯕ, ꯄꯨꯡ 11 ꯇꯥꯔꯒ ꯍꯧꯒꯠꯄ꯫ ꯅꯃꯥꯅ ꯁꯨꯔꯦ, ꯅꯃꯥꯅ ꯆꯦꯛ ꯍꯣꯜꯂꯒ ꯆꯥꯕ ꯅꯪꯅ ꯄꯨꯡ 11ꯗ ꯍꯧꯒꯠꯄ ꯍꯧꯅꯕ꯭ꯔꯣ? ꯍꯧꯅ ꯁꯥꯔꯕ ꯁꯤꯕꯨ? ꯑꯩ ꯄꯨꯟꯁꯤꯁꯦ ꯂꯣꯏꯔꯕꯅꯤꯅꯦ꯫ ꯅꯪꯅ ꯑꯩꯕꯨ ꯑꯣꯠꯇꯨꯅꯇ, ꯑꯣꯠꯇꯨꯅꯇ ꯂꯩꯔꯕꯅꯤꯅꯦ꯫ ꯆꯠꯂꯣ, ꯍꯧꯒꯠꯂꯣ, ꯆꯥꯛ, ꯏꯁꯤꯡ ꯁꯣꯛꯎꯆꯣ꯫ ꯆꯥꯛ ꯊꯣꯡꯅꯤꯡꯉꯥꯏ ꯏꯁꯤꯡ ꯂꯩꯇꯦ꯫ ꯌꯥꯡꯅ ꯁꯣꯛꯎꯆꯣ꯫ ꯈ꯭ꯋꯥꯡꯁꯤꯁꯨ ꯂꯣꯏꯔꯕꯅꯦ꯫ ꯍꯧꯒꯠꯂꯣ꯫ ꯑꯁ, ꯗꯦꯜꯂꯤꯒꯤ ꯄꯨꯟꯁꯤ, ꯑꯁ, ꯃꯪ ꯅꯨꯡꯉꯥꯏꯕ ꯑꯃ ꯃꯪꯉꯝꯃꯦ, ꯍꯦꯂꯣꯏꯒ ꯇꯧꯔꯗꯅ꯫ ꯑꯁ, ꯃꯪ ꯑꯣꯏ ꯂꯩꯔꯝꯃꯦ꯫ ꯏꯁꯤꯡ ꯁꯣꯛꯎꯗꯣꯏꯕ꯫ Oh my God, what the hell? ꯆꯠꯂꯒꯦ, ꯕꯥꯏ ꯕꯥꯏ ꯃꯌꯥꯝ꯫